ꯑꯇꯤꯌꯥ ꯏꯄꯥꯛꯇ ꯊꯋꯥꯟꯃꯤꯆꯥꯛꯁꯤꯡꯅ ꯀꯨꯞꯐꯦꯠ ꯀꯥꯞꯐꯦꯠ ꯇꯧꯔꯤ. ꯃꯔꯛ ꯃꯔꯛꯇ ꯑꯃꯃꯝ ꯑꯅꯤ ꯑꯅꯤ ꯀꯦꯟꯈꯤꯕꯁꯨ ꯌꯥꯎꯔꯤ. ꯕꯣꯔꯥꯛꯀꯤ ꯏꯆꯦꯜ ꯈꯣꯟꯊꯥꯡꯅ ꯅꯥꯀꯣꯡꯗ ꯌꯩꯔꯤ. ꯃꯤ ꯑꯇꯩ ꯀꯅꯥꯃꯠꯇ ꯀꯨꯝꯊꯅꯔꯛꯇ꯭ꯔꯤ. ꯃꯄꯥ ꯃꯆꯥꯇꯅꯤ. ꯃꯆꯥꯅ ꯅꯧ ꯄꯥꯏꯔꯤ. ꯃꯄꯥꯅ ꯏꯟ ꯑꯗꯨ ꯁꯦꯝꯂꯤ. ꯃꯆꯥꯔꯣꯝꯗ ꯌꯦꯡꯊꯣꯛꯈꯤꯕꯗ ꯅꯧ ꯄꯥꯏꯅ ꯄꯥꯏꯅ ꯎꯏꯔꯤ ꯎꯏꯔꯤ ꯇꯧꯗꯨꯅ ꯂꯩꯔꯝꯕꯗꯣ ꯎꯔꯨꯔꯦ. ꯍꯩꯃꯥꯃꯅꯤ, ꯃꯁꯤ ꯎꯏꯔ ꯃꯥꯜꯂꯦ ꯅꯨꯃꯤꯠ ꯊꯣꯔꯛꯀꯗꯧꯔ ꯐꯥꯎꯕꯗ. ꯅꯃꯤꯠ ꯑꯗꯣ ꯃꯣꯔꯣꯛ ꯑꯁꯥꯕ ꯍꯦꯛ ꯅꯣꯏꯁꯤꯟꯕꯕꯨ ꯏꯁꯤꯡꯗ ꯅꯃꯥꯏ ꯑꯗꯨ ꯁꯦꯡꯅ ꯇꯥꯊꯣꯛꯎꯅꯦ. ꯅꯧ ꯑꯗꯣ ꯍꯤꯅꯨꯡꯗ ꯊꯝꯂꯦ ꯍꯥꯏꯔꯒ ꯃꯅꯤ ꯑꯗꯣ ꯃꯄꯥꯒꯤ ꯌꯥꯊꯪ ꯃꯇꯨꯡ ꯏꯟꯅ ꯃꯃꯥꯏ ꯑꯗꯨ ꯇꯥꯊꯣꯛꯏ. ꯑꯗꯨꯗꯒꯤ ꯁꯦꯠꯂꯤꯕ ꯈꯨꯗꯩ ꯑꯗꯨꯒꯤ ꯀꯨꯟꯖꯥ ꯃꯆꯤꯗ ꯃꯃꯥꯏ ꯑꯗꯨ ꯇꯩꯊꯣꯛꯂꯒ ꯅꯧ ꯑꯗꯨ ꯑꯃꯨꯛ ꯄꯥꯏꯈꯠꯂꯤ. ꯃꯆꯥꯒꯤ ꯃꯇꯧ ꯑꯗꯨ ꯎꯕꯗ ꯅꯨꯡꯁꯤꯔꯛꯂ ꯃꯥꯜꯂꯦ. ꯁꯦꯒꯥꯏꯔꯕ ꯂꯧꯈꯥꯡ ꯐꯨꯔꯤꯠ ꯑꯗꯨꯒꯤ ꯌꯦꯠ ꯊꯪꯕ ꯈꯥꯎꯗꯒꯤ ꯕꯤꯔꯤ ꯃꯆꯩ ꯑꯃꯒ ꯃꯩꯈꯦꯠ ꯑꯃꯒ ꯂꯧꯊꯣꯛꯇꯨꯅ ꯍꯥꯏꯔꯛꯏ. ꯁꯦ ꯕꯤꯔꯤ ꯃꯆꯩꯁꯤꯃ ꯌꯥꯎꯔꯤꯁꯦ ꯆꯝꯃꯨ. ꯑꯃꯨꯛ ꯑꯅꯤꯔꯛ ꯆꯤꯡꯂꯒ ꯑꯩꯉꯣꯟꯗ ꯑꯃꯨꯛ ꯄꯤꯔꯛꯎ. ꯃꯅꯤꯅ ꯕꯤꯔꯤ ꯑꯗꯣ ꯃꯆꯤꯟꯅ ꯆꯨꯞꯂꯒ ꯃꯩꯈꯦꯠ ꯑꯗꯣ ꯈꯦꯠꯀꯗꯕꯒꯤ ꯂꯥꯛꯅꯩ. ꯃꯔꯨ ꯑꯅꯤ ꯑꯍꯨꯝ ꯈꯦꯠꯂꯕ ꯐꯥꯎꯕꯗ ꯃꯩ ꯍꯧꯗ꯭ꯔꯕꯗ ꯁꯥꯎꯅꯤꯡꯂ ꯃꯥꯜꯂꯦ ꯃꯨꯔꯨꯝ ꯃꯨꯔꯨꯝ ꯁꯣꯜꯂꯛꯏ. ꯃꯁꯤꯗꯤ ꯇꯨꯔꯦꯜ ꯃꯌꯥꯏꯗ ꯍꯦꯛ ꯅꯝꯁꯤꯟꯕꯕꯨ. ꯃꯄꯥꯅ, ꯀꯗꯥꯏ ꯑꯩ ꯇꯧꯒꯦ. ꯍꯧꯖꯤꯛꯀꯥꯜꯒꯤ ꯃꯩꯈꯦꯠꯁꯤꯕꯨ ꯅꯥꯀꯟ ꯅꯥꯝꯃꯗ ꯍꯤꯗꯥꯛ ꯇꯩꯔꯗꯨꯅ ꯄꯩꯁꯥ ꯂꯧꯒꯗꯕꯒꯤ ꯐꯤꯀꯤꯔꯇ ꯍꯥꯏꯗꯨꯅ ꯆꯪꯁꯤꯜꯂꯛꯂꯒ ꯃꯩꯈꯦꯠ ꯑꯗꯨ ꯈꯦꯠꯂꯔꯤ. ꯃꯅꯤꯅ ꯕꯤꯔꯤ ꯑꯗꯨ ꯑꯃꯨꯛꯇꯪ ꯁꯥꯡꯅ ꯆꯤꯡꯕ ꯂꯣꯏꯕꯒ ꯑꯁꯣꯝ ꯋꯥꯡꯃꯒꯤ ꯘꯥꯠꯇ ꯂꯩꯕ ꯃꯀꯣꯛ ꯖꯇꯥ ꯇꯥꯕ ꯁꯥꯙꯨ ꯑꯗꯨꯒꯤ ꯈꯣꯜꯂꯥꯎ ꯅꯥꯀꯣꯡꯗ ꯌꯩꯔꯤ. ꯕꯣꯝ ꯚꯣꯂꯥꯅꯥꯊ, ꯖꯣꯏ ꯁꯤꯕ ꯁꯝꯚꯨ. ꯁꯥꯙꯨ ꯑꯁꯤ ꯍꯧꯒꯠꯂꯕꯗꯤ ꯅꯣꯡ ꯉꯥꯜꯂꯅꯤ ꯀꯨꯏꯔꯔꯣꯏ. ꯃꯤ ꯑꯇꯩꯁꯨ ꯀꯨꯝꯅꯔꯛꯂꯅꯤ. ꯂꯣꯡꯒꯣꯔ ꯕꯕꯥꯒꯤ ꯏꯔꯦꯟꯂꯣꯝꯗ ꯃꯄꯥ ꯃꯆꯥ ꯍꯤ ꯍꯣꯟꯖꯤꯜꯂꯤ. ꯃꯐꯝ ꯑꯁꯤ ꯃꯤ ꯑꯌꯥꯝꯕꯅ ꯆꯪꯕꯗ ꯈꯔ ꯍꯪꯒꯣꯏꯅꯩ. ꯑꯗꯨꯕꯨ ꯉꯥꯗꯤ ꯌꯥꯝꯅ ꯂꯩꯒꯜꯂꯤ. ꯏꯁꯤꯡ ꯈꯔꯕꯨ ꯆꯥꯎꯔꯕꯗꯤ ꯅꯥꯁꯨꯕꯤꯅ ꯁꯧ ꯁꯥꯏ. ꯃꯔꯛ ꯃꯔꯛꯇ ꯒꯣꯔꯤꯌꯥꯟꯁꯨ ꯐꯥꯎꯒꯠꯂꯤ. ꯍꯥꯀꯨꯝ ꯃꯐꯝ ꯑꯁꯤꯗ ꯒꯣꯔꯤꯌꯥꯟ ꯑꯃ ꯅꯣꯡꯃꯩꯅ ꯀꯥꯞꯇꯨꯅ ꯍꯥꯠꯈꯤ. ꯏꯟꯗ ꯀꯛ ꯂꯥꯎꯅ ꯊꯦꯡꯕꯒꯨꯝ ꯇꯧꯏ ꯍꯥꯏꯗꯨꯅ ꯃꯄꯥꯅ ꯏꯟ ꯑꯗꯨ ꯁꯣꯡꯒꯠꯂꯤ. ꯑꯗꯨꯕꯨ ꯀꯔꯤꯃꯠꯇ ꯌꯥꯎꯔꯛꯇ꯭ꯔꯦ. ꯍꯤꯅꯥꯛ ꯑꯗꯨꯗ ꯃꯍꯥꯛꯄꯨ ꯀꯔꯦꯝꯅꯕ ꯑꯣꯏꯅ ꯅꯥꯁꯨꯕꯤ ꯑꯃ ꯊꯨꯡ ꯂꯥꯎꯅ ꯐꯥꯎꯒꯠꯂꯛꯏ. ꯏꯔꯦꯟ ꯑꯗꯨꯗ ꯑꯃꯨꯛ ꯑꯅꯤꯔꯛ ꯁꯣꯟꯗꯨꯅ ꯌꯦꯡꯂꯝꯂꯒ ꯀꯥꯟꯅꯗ꯭ꯔꯕꯗꯨꯗ ꯃꯄꯥ ꯃꯆꯥ ꯃꯈꯥꯔꯣꯝꯗ ꯍꯣꯟꯊꯔꯛꯂꯦ. ꯁꯔꯛ ꯑꯁꯤꯗ ꯍꯤ ꯃꯔꯤ ꯃꯉꯥꯁꯨ ꯇꯥꯔꯛꯂꯦ. ꯅꯣꯡꯁꯨ ꯐꯅ ꯅꯤꯡꯊꯤꯅ ꯉꯥꯟꯊꯣꯔꯛꯂꯦ. ꯈꯔ ꯆꯠꯊꯔꯒ ꯅꯥꯎꯔꯦꯝꯒꯤ ꯍꯤꯗꯦꯟ ꯃꯄꯥ ꯑꯗꯨꯗ ꯂꯥꯏꯕꯛ ꯆꯨꯝꯃꯨꯔꯦ. ꯏꯟꯗ ꯉꯧꯔꯣꯛ ꯉꯧꯅ ꯐꯅ ꯅꯤꯡꯊꯤꯅ ꯆꯥꯎꯔꯕ ꯏꯂꯤꯁꯥ ꯑꯃ ꯈ꯭ꯔꯪ ꯈ꯭ꯔꯪ ꯆꯣꯡꯕ ꯎꯔꯦ. ꯃꯄꯥ ꯃꯆꯥꯒꯤ ꯃꯥꯏꯊꯣꯡ ꯑꯅꯤꯗꯣ ꯈꯪꯉꯥꯟ ꯉꯥꯟꯊꯣꯔꯛꯄꯒꯨm ꯇꯧꯏ. ꯑꯉꯥꯡ ꯑꯣꯏꯔꯤꯕ ꯃꯅꯤꯒꯤ ꯃꯆꯤꯟꯗꯒꯤ ꯈꯪꯍꯧꯗꯅ ꯊꯣꯔꯛꯏ. ꯏꯁ, ꯐꯖꯔꯦꯗ, ꯍꯥꯎꯔꯅꯤꯗ ꯄꯥꯕꯣ. ꯇꯨꯃꯤꯟ ꯂꯩꯌꯨ, ꯇꯧꯍꯩꯗꯦ ꯍꯥꯏꯍꯩꯗꯦ. ꯃꯄꯥꯅ ꯆꯩꯍꯠꯂꯤ. ꯍꯤꯗꯦꯟꯗ ꯃꯤ ꯀꯨꯝꯃꯛꯄꯒꯨꯝ ꯇꯧꯔꯤ ꯍꯥꯏꯗꯨꯅ ꯌꯦꯡꯊꯣꯛꯈꯤꯕꯗ ꯅꯥꯎꯔꯦꯝꯒꯤ ꯃꯔꯦꯡ ꯊꯣꯜꯂꯕ ꯑꯍꯟ ꯑꯗꯣ ꯃꯈꯣꯏꯕꯨ ꯃꯨꯟꯅ ꯌꯦꯡꯗꯨꯅ ꯂꯩꯔꯝꯃꯤ. ꯀꯧꯔꯛꯏ. ꯃꯅꯤ ꯃꯄꯥ, ꯑꯣ ꯃꯅꯤ ꯃꯄꯥ. ꯇꯥꯅ ꯇꯥꯅ ꯇꯥꯁꯤꯟꯅꯗꯦ ꯃꯅꯤ ꯃꯄꯥꯅ. ꯃꯍꯥꯛꯀ ꯔꯥꯁꯤ ꯊꯣꯏꯅ ꯇꯤꯟꯅꯗꯦ. ꯉꯥ ꯑꯁꯤ ꯂꯩꯍꯧꯔꯒꯦ ꯍꯥꯏꯒꯗꯒꯤ ꯀꯧꯔꯤꯕꯅꯤ ꯍꯥꯏꯕꯁꯤ ꯃꯍꯥꯛ ꯈꯪꯉꯤ. ꯑꯗꯨꯕꯨ ꯃꯌꯥꯝꯅ ꯄꯤꯅꯕ ꯃꯃꯜꯗꯤ ꯈꯛꯄꯤꯔꯣꯏ. ꯍꯥꯏꯗꯨꯅ ꯊꯣꯛ ꯊꯣꯛ ꯍꯨꯜꯂꯣꯏ. ꯏꯅꯥꯛ ꯈꯨꯜꯂꯤ ꯍꯥꯏꯗꯨꯅ ꯃꯃꯜ ꯊꯣꯛ ꯊꯣꯛ ꯍꯨꯜꯂꯣꯏ. ꯑꯅꯥꯁꯤꯀꯤ ꯇꯧꯗꯨꯅ ꯆꯍꯤ 100 ꯆꯪꯒꯗꯧꯔꯤ. ꯑꯗꯨꯕꯨ ꯇꯠꯇꯅ ꯀꯧꯁꯤꯜꯂꯛꯂꯕꯗꯨꯗ ꯈꯨꯝꯗꯕ ꯌꯥꯗ꯭ꯔꯗꯨꯅ ꯈꯨꯝꯃꯛꯏ. ꯀꯔꯤ ꯑꯣꯏꯔꯕꯅꯣ ꯈꯨꯔꯥꯕꯨ? ꯅꯥꯎꯔꯦꯝꯒꯤ ꯑꯍꯟꯅ ꯍꯥꯏꯔꯛꯏ. ꯀꯌꯥꯝꯅ ꯐꯥꯔꯕꯒꯦ? ꯑꯩ ꯑꯃꯠꯇ ꯂꯩꯍꯧꯒꯦ. ꯄꯥꯀꯤꯁꯇꯥꯟꯗꯒꯤ ꯉꯥ ꯂꯥꯛꯇꯕꯗꯒꯤ ꯂꯣꯏꯔꯦꯍꯦ. ꯏꯔꯩ ꯑꯁꯤ ꯎꯗ ꯌꯦꯠꯁꯤꯟꯗꯨꯅ ꯈꯥꯡꯉꯦ. ꯍꯛꯆꯥꯡ ꯑꯁꯤ ꯀꯪꯁꯤꯜꯂꯛꯂꯦ. ꯃꯅꯤ ꯃꯄꯥꯅ ꯃꯇꯣꯝꯇ ꯃꯨꯔꯨꯝ ꯃꯨꯔꯨꯝ ꯁꯣꯜꯂꯤ. ꯁꯣꯔꯣꯛꯇꯒꯤ ꯀ꯭ꯋꯥꯛꯊꯤ ꯐꯥꯎꯕ ꯈꯨꯟꯕ ꯅꯪꯅꯕꯨꯗꯤ ꯀꯔꯤꯒꯤ ꯅꯔꯩ ꯑꯗꯣ ꯎꯗ ꯌꯦꯠꯁꯤꯜꯂꯣꯏ? ꯑꯗꯨꯗꯒꯤ ꯇꯥꯅꯕ ꯈꯨꯝꯃꯛꯏ. ꯐꯥꯗꯦ, ꯑꯁꯤꯇꯅꯤꯗ.
ꯑꯗꯨꯕꯨ ꯑꯩ ꯂꯩꯍꯧꯔꯒꯦ ꯉꯁꯤꯗꯤ ꯇꯣꯛꯂꯁꯤ ꯈꯨꯔꯥꯕꯨ ꯑꯁꯤꯃꯇꯪ ꯐꯥꯕꯁꯤꯗ ꯃꯑꯣꯡ ꯆꯥꯔꯔꯣꯏ ꯌꯥꯔꯔꯣꯏꯗꯧꯕ ꯑꯗꯨ ꯎꯕꯗ ꯅꯥꯎꯔꯦꯝꯒꯤ ꯑꯍꯜ ꯑꯗꯣ ꯃꯈꯥ ꯇꯥꯔꯛꯇ꯭ꯔꯦ ꯃꯁꯤꯒꯤ ꯑꯍꯜ ꯑꯁꯤ ꯊꯦꯡꯅꯔꯕꯗꯤ ꯗꯥꯏ ꯌꯥꯔꯣꯏ ꯃꯄꯥꯅ ꯃꯨꯔꯨꯝ ꯃꯨꯔꯨꯝ ꯁꯣꯜꯂꯤꯕꯗꯣ ꯇꯥꯕꯗ ꯃꯆꯥ ꯑꯃꯗꯨꯁꯨ ꯍꯥꯏꯔꯛꯏ ꯑꯩꯁꯨ ꯑꯣꯟꯊꯣꯛꯅ ꯅꯨꯡꯁꯤꯈꯤꯗ꯭ꯔꯦ ꯅꯍꯥꯟ ꯃꯈꯣꯏꯒꯤ ꯇꯣꯃꯥꯜꯅ ꯑꯩꯉꯣꯟꯗ ꯐꯨꯔꯛꯂꯤꯕꯅꯤꯅꯦ ꯑꯩꯁꯨ ꯑꯉꯥꯡ ꯑꯗꯨꯒꯤ ꯋꯥ ꯂꯣꯏꯁꯤꯟꯍꯧꯗ꯭ꯔꯦ ꯔꯍꯤꯃꯨꯗꯤꯟ ꯃꯄꯥ ꯃꯆꯥꯒꯤ ꯏꯟꯗ ꯉꯥ ꯑꯃ ꯂꯛꯄꯗꯣ ꯎꯕꯗ ꯃꯄꯥꯅ ꯃꯨꯔꯨꯝ ꯃꯨꯔꯨꯝ ꯑꯃꯨꯛꯀ ꯇꯧꯔꯛꯏ ꯃꯤꯒꯤꯗꯤ ꯌꯦꯡꯉꯨꯗꯣ ꯂꯥꯛꯄꯒ ꯍꯦꯛꯇ ꯐꯥꯕꯅꯤ ꯃꯤꯒꯤꯗꯤ ꯌꯦꯡꯉꯨꯗꯣ ꯂꯥꯛꯄꯒ ꯍꯦꯛꯇ ꯐꯥꯕꯅꯤ ꯔꯍꯤꯃꯨꯗꯤꯟꯅ ꯉꯥꯗꯣ ꯍꯥꯞꯆꯤꯜꯂꯒ ꯀꯧꯔꯛꯏ ꯑꯣ ꯇꯥ ꯆꯥꯎꯕ ꯀꯌꯥꯝ ꯐꯥꯔꯕꯒꯦ ꯐꯥꯗꯦꯗ ꯑꯃꯈꯛꯇꯅꯤ ꯑꯗꯨ ꯑꯣꯏꯔꯕꯁꯨ ꯃꯍꯨꯠꯇꯤ ꯍꯟꯖꯤꯜꯂꯦꯗꯅ ꯉꯔꯥꯡꯗꯤ ꯑꯩ ꯑꯍꯨꯝꯈꯛ ꯐꯥꯏ ꯃꯔꯤ ꯃꯔꯤꯗ ꯌꯣꯟꯈꯤ ꯌꯣꯜꯂꯕꯨꯗꯤ ꯍꯣꯏ ꯄꯩꯁా ꯈꯔ ꯐꯪꯒꯅꯤ ꯑꯗꯨꯕꯨ ꯌꯣꯜꯂꯔꯣꯏ ꯏꯆꯥꯅꯨꯄꯤ ꯁꯅꯥꯔꯩ ꯑꯗꯣ ꯊꯥ ꯌꯥꯝꯁꯤꯜꯂꯛꯂꯦ ꯆꯥꯛ ꯆꯔꯥ ꯑꯃꯇꯪ ꯄꯤꯖꯒꯦ ꯍꯥꯏꯗꯣꯛꯂꯒꯗꯤ ꯏꯀꯥꯏꯕ ꯖꯥꯠꯅꯤ ꯌꯣꯟꯅꯕ ꯂꯥꯛꯂꯕꯗ ꯏꯂꯤꯁꯥꯒꯤ ꯃꯍꯥꯎ ꯍꯥꯏꯗꯣꯛꯂꯒꯗꯤ ꯏꯀꯥꯏꯕ ꯖꯥꯠꯅꯤ ꯌꯣꯟꯅꯕ ꯂꯥꯛꯅꯕꯗꯏꯂꯤꯁꯥꯒꯤ ꯃꯍꯥꯎ ꯀꯥꯎꯕꯨ ꯀꯥꯎꯁꯤꯜꯂꯛꯂꯦ ꯉꯁꯤꯗꯤ ꯆꯥꯔꯨꯔꯒꯦ ꯃꯄꯥ ꯃꯆꯥꯅ ꯃꯌꯨꯝꯗ ꯀꯥꯈꯠꯂꯛꯄ ꯃꯇꯝꯗ ꯅꯨꯃꯤꯠ ꯃꯥꯡꯒꯣꯜ ꯃꯌꯥꯏ ꯌꯧꯔꯝꯂꯦ ꯃꯆꯥꯅꯨꯄꯤ ꯈꯔ ꯆꯥꯎꯕꯤ ꯇꯝꯐꯥꯅ ꯂꯣꯟꯕ ꯁꯪꯒꯣꯝ ꯌꯥꯎꯗꯕ ꯆꯤꯅꯤ ꯉꯥꯡꯕꯒꯤ ꯆꯥ ꯑꯗꯣ ꯃꯥꯡꯒꯣꯜꯗ ꯐꯝꯗꯨꯅ ꯊꯛꯂꯤꯉꯩꯗ ꯀꯣꯟꯁꯝꯒꯤ ꯀꯟꯍꯥꯏꯅ ꯀꯣꯟꯊꯣꯡꯗꯒꯤ ꯀꯧꯔꯛꯏ ꯆꯥꯎꯕ ꯑꯣ ꯆꯥꯎꯕ ꯏꯂꯤꯁꯥ ꯑꯃ ꯐꯥꯔꯒꯦ ꯍꯥꯏꯕꯕꯨ ꯆꯨꯝꯕ꯭ꯔꯣ ꯀꯟꯍꯥꯏ ꯃꯈꯣꯜ ꯍꯦꯛ ꯇꯥꯕꯗ ꯆꯥꯎꯕꯗ ꯃꯁꯥ ꯄꯨꯝꯕ ꯁ꯭ꯋꯥꯏ ꯂꯥꯎꯈꯤꯕ ꯈꯪꯍꯧꯗꯦ ꯃꯉꯣꯟꯗ ꯀꯟꯍꯥꯏꯒꯤ ꯂꯨꯄꯥ 2 ꯁꯤꯀꯤ ꯇꯣꯜꯂꯤꯕꯗꯣ ꯅꯤꯡꯁꯤꯡꯂꯛꯏ ꯃꯄꯥꯅ ꯈꯨꯝꯗ꯭ꯔꯤꯉꯩꯗ ꯃꯆꯤꯟ ꯊꯤꯒꯠꯂꯛꯄꯇ ꯉꯥꯏꯔꯤꯕ ꯃꯨꯛꯇꯥꯅ ꯈꯨꯝꯃꯛꯏ ꯑꯆꯧꯕ ꯑꯃ ꯐꯥꯔꯛꯏ ꯑꯉꯥꯡ ꯑꯗꯨꯅ ꯍꯥꯏꯔꯤꯕꯗꯣ ꯀꯟꯍꯥꯏꯅ ꯇꯥꯔꯤꯒꯗ꯭ꯔꯥ ꯇꯥꯔꯤꯔꯣꯏꯗ꯭ꯔꯥ ꯈꯪꯗꯦ ꯆꯥꯎꯕꯅ ꯃꯆꯥꯗꯨ ꯆꯩꯍꯠꯂꯤ ꯍꯩ ꯃꯆꯤꯟ ꯊꯤꯔꯤꯕꯗꯣ ꯑꯉꯥꯡꯁꯤꯗꯤ ꯍꯩ ꯃꯆꯤन ꯊꯤꯔꯦꯗꯣ ꯑꯉꯥꯡꯁꯤꯗꯤ ꯅꯪꯒꯤ ꯅꯊꯧ ꯀꯔꯤ ꯂꯩ ꯑꯗꯨꯗꯒꯤ ꯊꯣꯡꯒꯥꯜꯂꯣꯝꯗ ꯈꯨꯝꯃꯤ ꯑꯃꯠꯇꯕꯨ ꯐꯥꯔꯛꯇꯦꯗ ꯇꯥꯗ ꯀꯅꯥꯅ ꯍꯥꯏꯔꯤꯕꯅꯣ ꯍꯣꯏ ꯍꯣꯏ ꯐꯥꯔꯛꯇ꯭ꯔꯕꯗꯤ ꯀꯝꯗꯧꯅꯤ ꯍꯥꯏꯔꯝꯂꯒ ꯀꯟꯍꯥꯏ ꯍꯟꯈꯤ ꯃꯨꯛꯇꯥꯅ ꯃꯍꯥꯛꯀ ꯁꯥꯟꯅꯃꯤꯟꯅꯔꯤꯕ ꯃꯃꯥꯟꯅꯕ ꯇꯣꯝꯆꯧꯗ ꯋꯥꯔꯤ ꯁꯥꯏ ꯑꯩꯈꯣꯏꯒꯤꯗꯤ ꯍꯣꯔꯦꯟ ꯏꯂꯤꯁꯥ ꯊꯣꯡꯕ ꯆꯥꯒꯅꯤ ꯍꯥꯏꯕ ꯁꯨꯛ ꯆꯥꯎꯏꯗꯣ ꯇꯨꯔꯦꯜꯗꯒꯤ ꯐꯥꯔꯛꯂꯤꯕ ꯅꯈꯣꯏꯒꯤꯗꯤ ꯆꯥꯖꯕ꯭ꯔꯥ ꯃꯃꯤꯠꯅꯤ ꯃꯅꯥꯅꯦ ꯇꯝꯃꯤ ꯃꯆꯦ ꯇꯝꯐꯥꯅ ꯊꯣꯔꯛꯇꯨꯅ ꯃꯄꯥꯗ ꯍꯤꯗꯥꯛꯐꯨ ꯄꯤꯗꯨꯅ ꯍꯥꯏꯔꯤ ꯑꯕꯣ ꯍꯧꯖꯤꯛ ꯊꯣꯡꯅꯕ ꯆꯦꯡ ꯂꯩꯇꯦ ꯀꯝꯗꯧꯅꯤ ꯄꯥꯎ ꯇꯥꯕꯗ ꯆꯥꯎꯕ ꯃꯆꯥꯅꯨꯄꯤꯔꯣꯝꯗ ꯃꯨꯟꯅ ꯌꯦꯡꯉꯤ ꯍꯤꯗꯥꯛ ꯊꯛꯅꯤꯡꯂꯝꯕꯒ ꯋꯥꯏ ꯆꯥꯏꯈꯤꯕ ꯈꯪꯍꯧꯗꯦ ꯇꯟꯖꯥ ꯑꯗꯨꯃꯛꯇ ꯃꯁా ꯄꯨꯝꯕ ꯃꯇꯨ ꯀꯦꯟꯈ꯭ꯔꯕ ꯁꯔꯨ ꯁꯌꯥꯡ ꯉꯥꯛꯇ ꯉꯥꯏꯔꯕ ꯑꯍꯟ ꯑꯣꯏꯔꯕ ꯍꯨꯏ ꯂꯥꯕ ꯑꯗꯣ ꯀꯗꯣꯝꯗꯒꯤꯅꯣ ꯊꯣꯔꯛꯇꯨꯅ ꯁꯨꯃꯥꯡ ꯃꯌꯥꯏꯗ ꯇꯨꯔꯣꯏ ꯉꯥꯝꯂꯣꯏ ꯍꯦꯛ ꯆꯠꯂꯩ ꯆꯦꯡ ꯂꯩꯇꯕꯒꯤ ꯃꯔꯝ ꯄꯨꯝꯅꯃꯛ ꯃꯉꯣꯟꯗ ꯂꯣꯏꯅ ꯇꯥꯏꯅꯕꯤꯔꯦ ꯍꯨꯏ ꯑꯗꯨꯕꯨ ꯍꯦꯛ ꯎꯕꯗ ꯁꯥꯎꯃꯟꯈ꯭ꯔꯗꯨꯅ ꯆꯥꯎꯕ ꯐꯝꯂꯤꯕ ꯐꯥꯟ ꯑꯗꯣ ꯇꯥꯞ ꯍꯦꯛ ꯄꯥꯏꯗꯨꯅ ꯍꯨꯏ ꯑꯗꯨ ꯇꯝꯅ ꯂꯪꯈꯤꯕ ꯈꯪꯍꯧꯗꯦ ꯃꯔꯥꯜ ꯂꯩꯖꯗꯕꯅꯔꯥ ꯍꯨꯏ ꯑꯗꯣ ꯄꯥꯟꯕꯗꯤ ꯄꯥꯜꯍꯧꯗ꯭ꯔꯦ ꯈꯦꯡ ꯈꯦꯡ ꯇꯧꯗꯨꯅ ꯊꯣꯡꯒꯥꯜꯂꯣꯝꯗ ꯑꯗꯨꯝ ꯆꯦꯟꯈ꯭ꯔꯦ ꯆꯥꯎꯕꯁꯨ ꯍꯤꯗꯥꯛꯄꯨ ꯄꯥꯏꯔꯒ ꯁꯥꯎꯅ ꯁꯥꯎꯅ ꯏꯃꯨꯡꯗ ꯆꯪꯂꯛꯂꯦ ꯀꯨꯝ ꯂꯩꯅꯥꯅ ꯐꯝꯗ ꯇꯥꯗꯨꯅ ꯂꯩꯔꯤꯕ ꯇꯝꯐꯥ ꯃꯃꯥꯅ ꯌꯥꯎꯜꯂꯛꯄ ꯇꯟꯖꯥ ꯍꯦꯛ ꯊꯣꯛꯂꯨꯔꯦ ꯍꯧꯖꯤꯛꯇ ꯂꯟꯖꯥꯎ ꯑꯃ ꯊꯣꯛꯈꯤꯕꯗꯣ ꯇꯝꯐꯥ ꯃꯃꯥꯗꯤ ꯚꯥꯞ ꯇꯥꯍꯧꯗ꯭ꯔ ꯃꯥꯜꯂꯦ ꯍꯥꯏꯔꯛꯏ ꯑꯉꯥꯡ ꯑꯁꯤꯅ ꯆꯦꯡ ꯂꯩꯇꯦ ꯍꯥꯏꯔꯤꯕꯁꯤꯕꯨ ꯇꯥꯔꯕꯔꯥ ꯀꯝꯗꯧꯗꯧꯔꯤ ꯃꯨꯠꯂꯒꯦ ꯇꯧꯔꯝꯕ ꯃꯩ ꯑꯗꯨ ꯑꯃꯨꯛ ꯈꯪꯆꯥꯛ ꯍꯦꯛ ꯆꯥꯛꯈꯠꯂꯛꯏ ꯉꯝꯖꯗ꯭ꯔꯦ ꯏꯇꯣꯝꯇ ꯂꯥꯛꯅꯕ ꯁꯤꯒꯦ ꯍꯥꯏꯔꯒ ꯁꯤꯖꯈ꯭ꯔꯣ ꯃꯤ ꯑꯣꯠꯇꯨꯅ ꯂꯩꯒꯗꯕꯒꯤ ꯁꯔꯨꯛꯄꯨꯗꯤ ꯈꯔꯒ ꯆꯣꯟꯊꯔꯝꯒꯗꯕꯅꯤ ꯑꯗꯨꯕꯨ ꯃꯄꯥꯟꯗꯒꯤ ꯀꯅꯥꯅꯣ ꯑꯃꯅ ꯀꯧꯔꯛꯄ ꯑꯗꯨꯗ ꯌꯥꯈꯤꯗ꯭ꯔꯦ ꯀꯧꯔꯤꯕꯗꯨ ꯀꯅꯥꯅꯣ ꯍꯥꯏꯗꯨꯅ ꯆꯥꯎꯕ ꯃꯄꯥꯟ ꯊꯣꯔꯛꯏ ꯊꯥꯅꯤꯟꯖꯥꯎ ꯑꯣꯏꯔꯝꯕꯗ ꯆꯥꯎꯕ ꯁꯛꯐꯝ ꯍꯦꯛ ꯍꯣꯡꯖꯤꯜꯂꯤ ꯍꯪꯉꯤ ꯀꯔꯤ ꯊꯕꯛꯀꯤꯅꯣ ꯑꯩꯒꯤ ꯊꯥꯕꯜꯂꯩ ꯑꯗꯣ ꯂꯥꯛꯏꯌꯦ
nga amata thiba fangkhidre ta chawbana ilisa khara pharaki haiba taduna lagibasini thanin jawna khummi ama khaktani da imungda changlago yengo lause ama khaktani da imungda changlago yengo lause hairaduna chawbana thanin jawbu imungda pusinduna nga adu yenghalli kaya lawgadawri thanin jawna hangi mari ado lawgedana bora ki lisa su mahau banida era ahu makai pirakani hairaga thanin jaw nga adu paikhatli pisadi hujik pidaba yade ko seng wan ge dawri bani hoida pisa oina lawge hairibasu lawro seng oina lawge hairibasu lawro hairam laga nga adu puduna thanin jaw mapanda thoraki mahakna sumang hek yobaga muktana ui mapada kauduna hairaki pabo aikhoigi nga pukhre lemna puriba nate hai paisa pirakadawri bani thanin jawna phagi pharang oina hairammi angang adu wa makha tarakte pukhiba nga adu munna yengduna leihawi